ꯕꯤꯁꯃꯤꯜꯂꯥꯍꯤꯔ ꯔꯍꯃꯥꯅꯤꯔ ꯔꯍꯤꯝ꯫ ꯅꯨꯡꯁꯤꯖꯔꯕ ꯍꯖꯔꯥꯠꯁꯤꯡ, ꯃꯇꯝ ꯀꯌꯥꯗꯒꯤ ꯆꯦꯅꯦꯜ ꯑꯁꯤꯗ ꯀꯔꯤꯒꯨꯝꯕ ꯗꯨꯋꯥ ꯗꯔꯨꯗ ꯑꯃꯗꯤ ꯕꯌꯥꯟꯅꯆꯤꯡꯕ ꯊꯥꯒꯠꯄ ꯉꯝꯗꯗꯨꯅ ꯂꯩꯈ꯭ꯔꯦ꯫ ꯃꯁꯤ ꯑꯩꯒꯤ ꯀꯔꯤꯒꯨꯝꯕ ꯄ꯭ꯔꯣꯕ꯭ꯂꯦꯝ ꯈꯔ ꯂꯩꯕꯗꯒꯤ ꯗꯨꯋꯥ ꯗꯔꯨꯗꯁꯤꯡ ꯑꯃꯗꯤ ꯕꯌꯥꯟꯁꯤꯡ ꯆꯦꯅꯦꯜ ꯏꯁꯂꯥꯝꯒꯤ ꯌꯨꯝꯕꯤ ꯑꯁꯤꯗ ꯊꯥꯒꯠꯄ ꯉꯝꯈꯤꯗ꯭ꯔꯦ꯫ ꯑꯗꯨꯒ ꯏꯁꯂꯥꯝꯒꯤ ꯄꯥꯎꯖꯦꯜ ꯆꯦꯅꯦꯜꯗꯗꯤ ꯑꯗꯨꯝ ꯂꯒꯥꯇꯥꯔ ꯕꯌꯥꯟꯁꯤꯡ ꯊꯥꯒꯠꯂꯤ꯫ ꯏꯁꯂꯥꯝꯒꯤ ꯄꯥꯎꯖꯦꯜ ꯆꯦꯅꯦꯜ ꯑꯁꯤꯗꯤ ꯁꯤꯔꯐ ꯕꯌꯥꯟ ꯈꯛꯀꯤꯅꯤ꯫ ꯃꯁꯤꯗ ꯑꯣꯂꯃꯥꯁꯤꯡꯒꯤ ꯕꯌꯥꯟ ꯑꯗꯨꯕꯨ ꯀꯂꯦꯛ ꯇꯧꯔꯒ, ꯌꯥ ꯑꯩ ꯏꯁꯥꯃꯛꯅ ꯃꯗꯨꯕꯨ ꯔꯦꯀꯣꯔꯗꯤꯡ ꯇꯧꯔꯨꯔꯒ, ꯅꯠꯇ꯭ꯔꯒꯅ ꯑꯩ ꯏꯁꯥꯅ ꯑꯄꯤꯜ ꯇꯧꯔꯒ, ꯃꯁꯥ ꯁꯤꯒꯤ ꯃꯇꯥꯡꯗ ꯋꯥꯐꯝ ꯈꯔ ꯍꯥꯏꯕꯤꯌꯨ ꯍꯥꯏꯅ ꯍꯥꯏꯍꯜꯂꯒ, ꯌꯥ ꯑꯩ ꯏꯁꯥꯃꯛꯅ ꯃꯗꯨꯗ, ꯑꯃꯗꯤ ꯃꯧꯂꯥꯅꯥ ꯔꯃꯤꯖ ꯃꯁꯥꯃꯛꯅ ꯃꯐꯝꯁꯤꯗ ꯕꯌꯥꯟ ꯊꯝꯕꯤꯔꯒ, ꯃꯌꯥꯝꯗ ꯀꯥꯟꯅꯒꯗꯕ ꯑꯣꯏꯕ ꯃꯇꯝꯗꯨꯒꯤ ꯑꯣꯏꯔꯛꯂꯤꯕ ꯍꯥꯂꯥꯠꯇꯨꯒꯤ ꯃꯇꯨꯡ ꯏꯟꯅ ꯕꯌꯥꯟ ꯑꯃꯗꯤ ꯃꯣꯃꯤꯟ ꯃꯨꯁꯜꯃꯥꯟꯁꯤꯡꯕꯨ ꯀꯔꯝꯕ ꯃꯑꯣꯡꯗ ꯑꯆꯨꯝꯕ ꯂꯝꯕꯤꯗ ꯂꯥꯛꯅꯤꯡꯉꯥꯏꯒꯤꯗꯃꯛꯇ ꯍꯥꯏꯗꯨꯅ ꯕꯌꯥꯟ ꯊꯥꯒꯠꯄꯅꯤ꯫ ꯑꯗꯨꯒ ꯏꯁꯂꯥꯝꯒꯤ ꯌꯨꯝꯕꯤ ꯆꯦꯅꯦꯜ ꯑꯁꯤꯅ ꯕꯌꯥꯟꯒꯤꯗꯃꯛꯇ ꯅꯠꯆꯗꯦ, ꯃꯁꯤꯗꯤ ꯗꯨꯋꯥ ꯗꯔꯨꯗꯁꯤꯡ, ꯑꯩꯈꯣꯏꯒꯤ ꯄꯨꯡ 24ꯒꯤ ꯄꯨꯟꯁꯤꯗ ꯁꯤꯖꯤꯟꯅꯔꯤꯕ ꯗꯨꯋꯥ, ꯌꯥ ꯑꯩꯈꯣꯏꯒꯤ ꯍꯛꯆꯥꯡꯗ ꯑꯅꯥ ꯑꯌꯦꯛ ꯂꯥꯛꯄ ꯃꯇꯝꯗ ꯀꯔꯤ ꯗꯨꯋꯥ ꯁꯣꯟꯒꯅꯤ, ꯑꯃꯗꯤ ꯑꯩꯈꯣꯏꯅ ꯀꯔꯤꯒꯨꯝꯕ ꯊꯕꯛ ꯑꯃ ꯇꯧꯒꯦ ꯍꯥꯏꯕ ꯇꯥꯔꯕꯗꯤ ꯃꯗꯨ ꯀꯔꯝꯍꯥꯏꯅ ꯁꯛꯁꯦꯁ ꯑꯣꯏꯍꯟꯒꯅꯤ ꯍꯥꯏꯕꯅꯆꯤꯡꯕ ꯑꯩꯈꯣꯏꯒꯤ ꯄꯨꯡ 24ꯒꯤ ꯄꯨꯟꯁꯤꯗ ꯑꯃꯗꯤ ꯑꯅꯥ ꯑꯌꯦꯛ ꯂꯥꯛꯄ ꯃꯇꯝꯗ, ꯑꯋꯥ ꯑꯅꯥ ꯂꯥꯛꯄ ꯃꯇꯝꯗ ꯑꯩꯒꯤ ꯑꯄꯥꯝꯕ ꯊꯨꯡꯅꯤꯡꯉꯥꯏꯒꯤꯗꯃꯛꯇ ꯋꯒꯦꯔꯥ ꯋꯒꯦꯔꯥ ꯁꯤꯒꯨꯝꯕꯒꯤ ꯀꯨꯔꯥꯟ ꯍꯗꯤꯁꯀꯤ ꯃꯇꯥꯡꯗ ꯂꯩꯔꯤꯕ ꯗꯨꯋꯥ ꯗꯔꯨꯗꯁꯤꯡ ꯑꯁꯤ ꯃꯁꯤ ꯃꯌꯥꯝꯒꯤ ꯃꯐꯝꯗ ꯈꯪꯍꯟꯕ ꯑꯗꯨꯅꯤ ꯑꯁꯜ ꯃꯛꯁꯠ꯫ ꯃꯐꯝ ꯑꯁꯤꯗ ꯑꯩꯅ ꯊꯝꯖꯅꯤꯡꯕ ꯋꯥꯐꯝ ꯑꯃꯅ, ꯀꯅꯥ ꯀꯅꯥꯒꯨꯝꯕꯅ ꯈꯜꯂꯤ, ꯑꯩꯅ ꯃꯐꯝꯁꯤꯗ ꯗꯨꯋꯥ ꯗꯔꯨꯗꯁꯤꯡ ꯊꯥꯒꯠꯂꯛꯄ ꯑꯁꯤꯗ ꯃꯥꯏꯕ ꯑꯣꯏꯅ ꯃꯗꯨ ꯃꯌꯨꯝꯗ ꯂꯩꯔꯒ ꯃꯤ ꯃꯌꯥꯝꯕꯨ ꯂꯥꯌꯦꯡꯕ ꯈꯣꯠꯄ ꯇꯧꯔꯤꯕ꯭ꯔꯥ ꯍꯥꯏꯅ꯫ ꯃꯁꯤꯗ ꯑꯩꯅ ꯁꯦꯡꯗꯣꯛꯆꯅꯤꯡꯕ ꯑꯃꯗꯤ, ꯑꯩ ꯀꯔꯤꯒꯨꯝꯕ ꯑꯗꯨꯒꯨꯝꯕ ꯑꯃ ꯐꯥꯎꯕ ꯇꯧꯗꯦ꯫ ꯑꯩꯅ ꯈꯪꯍꯟꯖꯅꯤꯡꯕ ꯑꯗꯨꯗꯤ ꯀꯔꯤꯅꯣ ꯍꯥꯏꯕ ꯃꯇꯝꯗ, ꯀꯨꯔꯥꯟꯗ ꯑꯃꯗꯤ ꯍꯗꯤꯁꯇ ꯑꯃꯗꯤ ꯑꯆꯧ ꯑꯆꯧꯕ ꯑꯜꯂꯥꯍ ꯋꯥꯂꯥꯁꯤꯡꯅ ꯁꯤꯖꯤꯟꯅꯔꯝꯕ ꯗꯨꯋꯥꯁꯤꯡ, ꯖꯤꯁꯀꯤ ꯋꯖꯥꯗꯒꯤ ꯃꯤꯅ ꯀꯥꯟꯅꯕ ꯐꯪꯈ꯭ꯔꯕ ꯑꯗꯨꯒꯨꯝꯕ ꯗꯨꯋꯥꯁꯤꯡ ꯑꯗꯨ ꯃꯌꯥꯝꯒꯤ ꯃꯐꯝꯗ ꯊꯝꯖꯕ ꯑꯃꯁꯨꯡ ꯃꯌꯥꯝꯗ ꯈꯪꯍꯟꯕ ꯑꯗꯨ ꯈꯛꯇꯅꯤ ꯃꯛꯁꯠ꯫ ꯑꯅꯤꯁꯨꯕ ꯋꯥꯐꯝ ꯑꯃꯅ, ꯀꯅꯥꯒꯨꯝꯕꯅ ꯀꯔꯤꯒꯨꯝꯕ ꯑꯃꯜ ꯑꯃ ꯇꯧꯔꯦ, ꯃꯗꯨꯗꯁꯨ ꯃꯉꯣꯟꯗ ꯀꯥꯟꯅꯕ ꯐꯪꯗ꯭ꯔꯦ, ꯑꯗꯨ ꯑꯣꯏꯔꯕꯗꯤ ꯀꯔꯤ ꯇꯧꯁꯤꯒꯦ ꯍꯥꯏꯅ ꯀꯣꯃꯦꯟꯗ ꯕꯥꯔ ꯕꯥꯔ ꯍꯪꯉꯛꯄ ꯌꯥꯎꯏ꯫ ꯑꯗꯨꯒ ꯀꯅꯥ ꯀꯅꯥꯒꯨꯝꯕꯁꯨ ꯑꯃꯜ ꯇꯧꯕꯗꯒꯤ ꯑꯜꯂꯥꯍꯅ ꯀꯥꯟꯅꯍꯟꯈꯤꯗꯅ ꯃꯁꯥꯒꯤ ꯑꯅꯤꯡꯕ ꯊꯨꯡꯕ ꯌꯥꯎꯈ꯭ꯔꯦ, ꯃꯌꯥꯝ ꯑꯃ ꯌꯥꯎꯈ꯭ꯔꯦ ꯑꯃꯜ ꯇꯧꯕꯗꯒꯤ ꯑꯜꯂꯥꯍꯅ ꯀꯥꯟꯅꯍꯟꯈꯤꯕ꯫ ꯑꯗꯨ ꯀꯅꯥ ꯀꯅꯥꯒꯨꯝꯕꯗꯁꯨ ꯑꯃꯜ ꯇꯧꯔꯕ ꯃꯇꯨꯡꯗꯁꯨ ꯀꯥꯟꯅꯗꯕ, ꯃꯗꯨꯒꯤ ꯀꯥꯟꯅꯕ ꯑꯩꯈꯣꯏꯅ ꯏꯎ ꯎꯗꯕ, ꯑꯗꯨꯁꯨ ꯌꯥꯎꯗꯕ ꯅꯠꯇꯦ, ꯑꯗꯨꯁꯨ ꯌꯥꯎꯔꯤ꯫ ꯃꯁꯤꯒꯤ ꯃꯇꯥꯡꯗ ꯑꯗꯨꯝ ꯀꯣꯃꯦꯟꯗ ꯃꯤꯁꯥꯞ ꯀꯥꯟꯅꯗ꯭ꯔꯦ, ꯀꯔꯤ ꯇꯧꯁꯤꯒꯦ ꯍꯥꯏꯅ ꯍꯪꯉꯛꯄ ꯌꯥꯎꯔꯤ꯫ ꯃꯁꯤ ꯑꯍꯥꯟꯕꯗ ꯑꯩꯈꯣꯏꯅ ꯈꯪꯖꯤꯟꯒꯗꯕꯗꯤ ꯀꯔꯤꯅꯣ ꯍꯥꯏꯕ ꯃꯇꯝꯗ, ꯑꯩꯈꯣꯏꯅ ꯑꯃꯜ ꯇꯧꯕ ꯃꯇꯝꯗ ꯇꯧꯔꯤꯕ ꯑꯃꯜ ꯑꯁꯤꯅ 100% ꯁꯨꯡꯁꯣꯏ ꯁꯣꯏꯗꯅ ꯃꯗꯨ ꯑꯩ ꯁꯛꯁꯦꯁ ꯑꯣꯏꯔꯅꯤ ꯍꯥꯏꯕꯒꯤ ꯒꯔꯦꯟꯇꯤ ꯏꯔꯒ ꯂꯩꯕ ꯅꯠꯇꯦ꯫ ꯑꯩꯅ ꯑꯃꯜ ꯇꯧꯕ ꯃꯇꯝꯗ ꯑꯩ ꯁꯨꯡꯁꯣꯏ ꯁꯣꯏꯗꯅ ꯀꯥꯟꯅꯒꯅꯤ ꯍꯥꯏꯕ ꯑꯁꯦ, ꯃꯁꯤꯒꯤ ꯊꯥꯖꯕꯗꯤ ꯑꯩꯒꯤ ꯊꯃꯣꯏꯗ ꯂꯩꯒꯗꯕꯅꯤ꯫ ꯇꯧꯕꯇꯕꯨ ꯃꯤꯑꯣꯏꯕꯅ ꯑꯅꯤꯡꯕ ꯑꯄꯥꯝꯕ ꯈꯨꯗꯤꯡꯃꯛ ꯂꯣꯏꯅꯃꯛ ꯑꯜꯂꯥꯍꯅ ꯗꯨꯅꯤꯌꯥꯗ ꯊꯨꯡꯍꯟꯈꯤꯕ ꯇꯥꯔꯒꯗꯤ, ꯃꯗꯨ ꯑꯥꯈꯤꯔꯠꯀꯤ ꯑꯄꯥꯝꯕ ꯃꯉꯣꯟꯗ ꯂꯩꯔꯛꯑꯔꯣꯏ ꯑꯃꯗꯤ ꯖꯟꯅꯠꯀꯤ ꯑꯄꯥꯝꯕ ꯃꯉꯣꯟꯗ ꯂꯩꯔꯛꯑꯔꯣꯏ꯫ ꯖꯦꯁꯦ ꯀꯦ ꯁꯗꯥꯠ ꯀꯥꯔꯨꯟꯒꯤ ꯑꯩꯈꯣꯏꯅ ꯋꯥꯔꯤ ꯇꯥꯔꯤ, ꯑꯜꯂꯥꯍꯅ ꯃꯈꯣꯏꯗ ꯗꯨꯅꯤꯌꯥꯗ ꯍꯔ ꯑꯄꯥꯝꯕ ꯈꯨꯗꯤꯡꯃꯛ, ꯑꯅꯤꯡꯕ ꯈꯨꯗꯤꯡꯃꯛ ꯂꯣꯏꯅ ꯊꯨꯡꯍꯜꯂꯤ꯫ ꯑꯗꯨꯅ ꯑꯣꯟꯁꯤꯜꯂꯒ ꯃꯈꯣꯏꯅ, "ꯅꯈꯣꯏꯅ ꯑꯥꯗ ꯐꯪꯉꯨꯒꯅꯤ ꯍꯥꯏꯕ ꯖꯟꯅꯠꯇꯣ ꯑꯩꯅ ꯉꯁꯤ ꯗꯨꯅꯤꯌꯥꯗ ꯁꯥꯕꯤꯒꯦꯅ" ꯗꯨꯅꯤꯌꯥꯗ ꯖꯟꯅꯠ ꯁꯥꯔꯛꯑꯦꯕ, ꯑꯜꯂꯥꯍꯒꯤ ꯆꯦꯂꯦꯟꯖꯇ ꯂꯥꯛꯑꯦꯕ꯫ ꯑꯗꯨꯅ ꯗꯨꯅꯤꯌꯥ ꯑꯁꯤꯗꯤ, ꯅꯨꯡꯁꯤꯖꯔꯕ ꯍꯖꯔꯥꯠꯁꯤꯡ, ꯑꯩꯒꯤ ꯑꯄꯥꯝꯕ ꯈꯔ ꯊꯨꯡ, ꯈꯔ ꯊꯨꯡꯗ, ꯑꯄꯦꯟꯕ ꯈꯔ, ꯄꯦꯟꯗꯕ ꯈꯔ, ꯅꯨꯡꯉꯥꯏꯕ ꯈꯔ, ꯑꯋꯥꯕ ꯈꯔ, ꯑꯗꯨꯃꯥꯏꯅ ꯇꯧꯔꯒ ꯑꯗꯨꯝ ꯄꯨꯟꯁꯤ ꯂꯦꯟꯈꯤꯕꯒꯤ ꯃꯃꯤꯡ ꯑꯗꯨꯅꯤ ꯗꯨꯅꯤꯌꯥ꯫ ꯑꯩꯈꯣꯏꯒꯤ ꯑꯁꯦꯡꯕ ꯑꯁꯜ ꯄꯨꯟꯁꯤꯗꯤ ꯀꯔꯤꯅꯣ? ꯑꯥꯈꯤꯔꯠꯀꯤ ꯄꯨꯟꯁꯤꯗꯨꯅꯤ꯫ ꯑꯗꯨꯅ ꯗꯨꯅꯤꯌꯥꯗ ꯀꯔꯤꯒꯨꯝꯕ ꯄꯣꯠ ꯑꯃ ꯑꯩꯅ ꯑꯃꯜ ꯇꯧꯔꯕ ꯃꯇꯨꯡꯗꯁꯨ ꯊꯨꯡꯗ꯭ꯔꯦ, ꯊꯨꯡꯗ꯭ꯔꯦ ꯍꯥꯏꯗꯨꯅ ꯑꯩꯈꯣꯏ ꯃꯥꯌꯨꯁ ꯑꯣꯏꯔꯣꯏꯁꯤ꯫ ꯊꯨꯡꯗ꯭ꯔꯤꯕ ꯄꯣꯠ ꯑꯗꯨ ꯁꯕꯔ ꯇꯧꯁꯤ꯫ ꯀꯔꯤꯒꯨꯝꯕ ꯑꯩꯅ ꯖꯤ ꯖꯥꯟ ꯂꯒꯥ ꯀꯦ, ꯊꯃꯣꯏ ꯁꯦꯡꯅ ꯀꯔꯤꯒꯨꯝꯕ ꯊꯕꯛ ꯑꯗꯨ ꯇꯧꯈꯤꯕ ꯇꯥꯔꯕꯗꯤ, ꯊꯦꯡꯅ ꯁꯍꯤ ꯑꯜꯂꯥꯍꯅ ꯑꯩꯉꯣꯟꯗ ꯑꯗꯨꯒꯤ ꯀꯥꯟꯅꯕ ꯁꯣꯏꯗꯅ ꯄꯤꯔꯛꯀꯅꯤ꯫ ꯑꯩꯈꯣꯏ ꯉꯥꯏꯉꯝꯗꯕꯗꯤ ꯇꯧꯔꯣꯏꯁꯦꯕ꯫ ꯇꯣ ꯀꯔꯤꯒꯨꯝꯕ ꯃꯇꯝꯗ ꯑꯜꯂꯥꯍ ꯇꯥꯂꯥꯅ ꯑꯩꯈꯣꯏꯗ ꯄꯣꯠ ꯑꯃ ꯄꯤꯖꯜꯂꯨꯕ ꯇꯥꯔꯕꯗꯤ, ꯃꯁꯤ ꯃꯉꯣꯟꯗ ꯑꯩꯅ ꯁꯤꯟꯅꯔꯨꯕ ꯇꯥꯔꯒꯗꯤ ꯃꯥꯁꯤ ꯃꯥꯡꯈꯤꯕ ꯌꯥꯏ ꯍꯥꯏꯗꯨꯅ ꯄꯤꯗꯕꯁꯨ ꯌꯥꯎꯔꯤꯑꯕ꯫ ꯖꯦꯁꯦ ꯀꯤ ꯈꯨꯗꯝ ꯑꯣꯏꯅ, ꯑꯌꯥꯝꯕꯅ ꯀꯣꯃꯦꯟꯗ ꯍꯪꯉꯛꯄꯗ ꯑꯩꯈꯣꯏꯒꯤ ꯑꯃꯜ ꯑꯃ ꯑꯩꯅ ꯇꯧꯔꯦ ꯑꯗꯨꯒ ꯑꯩ ꯀꯥꯟꯅꯕ ꯐꯪꯗ꯭ꯔꯦꯅ꯫ ꯇꯣ ꯑꯩꯅ ꯄꯥꯝꯂꯤꯕ ꯄꯣꯠꯁꯤꯗꯤ ꯇꯨꯡꯗ ꯀꯔꯤ ꯑꯣꯏꯔꯛꯀꯗꯕꯅꯣ ꯍꯥꯏꯕ ꯑꯗꯣ ꯑꯩꯅ ꯈꯪꯗꯕꯗꯒꯤ ꯑꯗꯨꯒꯤ ꯄꯣꯠꯇꯨ ꯄꯥꯝꯃꯤꯃꯦꯕ꯫ ꯈꯨꯗꯝ ꯑꯣꯏꯅ ꯍꯥꯏꯔꯕꯗ, ꯀꯅꯥꯒꯨꯝꯕꯅ ꯅꯤꯀꯥꯍꯒꯤ ꯄꯩꯒꯥꯝ ꯂꯥꯛꯅꯤꯡꯉꯥꯏꯒꯤ ꯑꯃꯜ ꯇꯧꯔꯦ, ꯅꯠꯇ꯭ꯔꯒꯅ ꯀꯅꯥꯒꯨꯝꯕ ꯃꯤ ꯑꯃ ꯑꯩꯒꯤ ꯋꯥꯈꯜꯗ ꯊꯝꯂꯒ ꯍꯥꯏꯔꯤꯕ ꯃꯤꯁꯤꯒꯤ ꯅꯤꯀꯥꯍꯒꯤ ꯄꯩꯒꯥꯝ ꯂꯥꯛꯅꯤꯡꯉꯥꯏꯒꯤꯅꯤ ꯍꯥꯏꯗꯨꯅ ꯑꯩꯅ ꯑꯃꯜ ꯑꯃ ꯇꯧꯔꯦ꯫ ꯑꯗꯨꯗ ꯑꯩꯅ ꯇꯧꯔꯤꯕ ꯑꯃꯜꯗꯨꯗ ꯑꯩꯅꯗꯤ ꯄꯥꯝꯕꯒꯤꯅꯦꯕ ꯑꯜꯂꯥꯍꯗ ꯍꯥꯏꯖꯔꯤꯕ, ꯅꯤꯖꯔꯤꯕꯁꯦ꯫ ꯑꯗꯨꯕꯨ ꯍꯥꯏꯔꯤꯕ ꯃꯤꯗꯨꯃꯛ ꯑꯩꯒꯤ ꯂꯥꯏꯐꯇ ꯂꯥꯛꯂꯕ ꯃꯇꯨꯡꯗ ꯑꯩꯒꯤ ꯄꯨꯟꯁꯤꯁꯤ ꯅꯨꯡꯉꯥꯏꯒꯗ꯭ꯔꯥ ꯅꯨꯡꯉꯥꯏꯔꯣꯏꯗ꯭ꯔꯥ ꯍꯥꯏꯕ ꯑꯗꯨꯒꯤ ꯅꯣꯂꯦꯖ ꯑꯩꯉꯣꯟꯗ ꯂꯩꯇꯦꯕ꯫ ꯑꯩꯅ ꯎꯔꯤꯕꯗꯤ ꯖꯣ ꯐ꯭ꯌꯨꯆꯔ, ꯑꯩꯅ ꯎꯔꯤꯕꯁꯤꯗꯤ ꯖꯣ ꯑꯩꯅ ꯈꯜꯂꯤꯗꯨ ꯈꯛꯇꯅꯦꯕ꯫ ꯑꯗꯨꯒ ꯑꯗꯨꯗꯒꯤ ꯍꯦꯟꯗꯣꯛꯄ, ꯊꯣꯏꯗꯣꯛꯄ, ꯑꯍꯦꯟꯕꯁꯤꯡꯗꯤ ꯑꯜꯂꯥꯍ ꯈꯛꯇꯅ ꯈꯪꯉꯦꯕ꯫ ꯑꯗꯨꯅ ꯀꯔꯤꯒꯨꯝꯕ ꯃꯇꯝꯗ ꯍꯥꯏꯔꯤꯕ ꯃꯤꯁꯤꯗ ꯑꯗꯨꯒꯨꯝꯕ ꯃꯤ ꯑꯗꯨꯗꯨꯒ ꯅꯤꯀꯥꯍ ꯇꯧꯈꯤꯕ ꯇꯥꯔꯕꯗꯤ ꯃꯥꯒꯤ ꯂꯥꯏꯐꯇ ꯑꯋꯥꯕ ꯑꯣꯏꯔꯛꯀꯅꯤ꯫ ꯑꯗꯨꯅꯗꯤ ꯍꯥꯏꯗꯨꯅ ꯑꯜꯂꯥꯍꯅ ꯑꯗꯨꯒꯤ ꯃꯤꯗꯨ ꯃꯉꯣꯟꯗꯩ ꯂꯥꯞꯊꯣꯛꯍꯟꯈꯤꯕꯁꯨ ꯀꯌꯥ ꯌꯥꯎꯔꯤꯃꯦꯕ꯫ ꯖꯣ ꯑꯩꯈꯣꯏꯅꯗꯤ ꯑꯩꯈꯣꯏꯒꯤ ꯊꯃꯣꯏ ꯀꯥꯏꯕꯒꯤꯗꯃꯛꯇ ꯑꯁ ꯍꯦꯟꯅ ꯅꯨꯡꯉꯥꯏꯇꯕ, ꯑꯗꯨꯒ ꯂꯥꯞꯊꯣꯛꯈ꯭ꯔꯤꯗꯨꯗ ꯑꯩꯒꯤꯗꯃꯛꯇ ꯈ꯭ꯋꯥꯏꯗꯒꯤ ꯍꯦꯟꯅ ꯐꯕ ꯑꯣꯏꯔꯝꯕꯁꯨ ꯌꯥꯔꯤꯑꯕ꯫ ꯑꯗꯨꯅ ꯑꯩꯈꯣꯏ ꯖꯕꯤ ꯑꯜꯂꯥꯍꯗ ꯍꯥꯏꯖꯕ ꯃꯇꯝꯗ, ꯃꯔꯨ ꯑꯣꯏꯅ ꯑꯩꯈꯣꯏ ꯈꯨꯗꯤꯡꯃꯛ ꯑꯜꯂꯥꯍꯗ ꯍꯥꯏꯖꯕ, ꯅꯤꯖꯕ ꯃꯇꯝꯗ ꯑꯩꯒꯤ ꯑꯄꯥꯝꯕꯗꯨ ꯗꯥꯏꯔꯦꯛ ꯑꯜꯂꯥꯍꯗ ꯅꯤꯗꯕ, ꯑꯩꯈꯣꯏꯒꯤ ꯔꯥꯏꯗꯨ ꯑꯜꯂꯥꯍꯗ ꯊꯝꯕ꯫ ꯌꯥ ꯑꯜꯂꯥꯍ, ꯑꯩꯒꯤ ꯑꯄꯥꯝꯕꯗꯤ ꯁꯤꯅꯤ꯫ ꯀꯔꯤꯒꯨꯝꯕ ꯑꯩꯒꯤꯗꯃꯛꯇ ꯑꯩꯒꯤ ꯇꯨꯡꯒꯤ ꯄꯨꯟꯁꯤꯗ ꯃꯁꯤꯁꯤꯅ ꯑꯩꯉꯣꯟꯗ ꯀꯥꯟꯅꯒꯗꯕ ꯑꯣꯏꯔꯕꯗꯤ ꯍꯥꯏꯔꯤꯕ ꯄꯣꯠꯁꯤ ꯌꯥ ꯑꯜꯂꯥꯍ ꯅꯪꯅ ꯑꯩꯉꯣꯟꯗ ꯄꯤꯕꯤꯌꯨ꯫ ꯑꯗꯨꯒ ꯀꯔꯤꯒꯨꯝꯕ ꯍꯥꯏꯔꯤꯕ ꯑꯩꯅ ꯄꯥꯝꯂꯤꯕ ꯄꯣꯠꯁꯤꯅ ꯑꯩꯒꯤ ꯇꯨꯡꯒꯤ ꯄꯨꯟꯁꯤꯗ ꯀꯥꯟꯅꯔꯣꯏꯗꯕ, ꯑꯩꯉꯣꯟꯗ ꯑꯃꯥꯡꯕ ꯂꯥꯛꯀꯗꯕ ꯑꯣꯏꯔꯕꯗꯤ, ꯖꯣ ꯑꯩꯒꯤ ꯊꯃꯣꯏꯗ ꯃꯁꯤꯒꯤ ꯑꯄꯥꯝꯕ ꯂꯩꯔꯤꯕ ꯑꯁꯦ, ꯃꯁꯤ ꯑꯜꯂꯥꯍ ꯅꯍꯥꯛꯅ ꯃꯨꯊꯠꯄꯤꯈꯣ ꯍꯥꯏꯅ ꯑꯩꯈꯣꯏ ꯗꯨꯋꯥ ꯇꯧꯕ꯫ ꯖꯣ ꯑꯜꯂꯥꯍꯅ ꯑꯩꯒꯤ ꯊꯃꯣꯏꯗꯒꯤ ꯑꯄꯥꯝꯕꯗꯨ ꯕꯤꯜꯀꯨꯜ ꯃꯨꯊꯠꯈꯤꯕ ꯇꯥꯔꯒꯗꯤ, ꯃꯗꯨꯒꯤ ꯄꯣꯠꯇꯣ ꯑꯩꯉꯣꯟꯗ ꯑꯄꯥꯝꯕ ꯂꯩꯔꯔꯣꯏꯕ꯫ ꯑꯃꯁꯨꯡ ꯑꯜꯂꯥꯍꯗ ꯗꯨꯋꯥ ꯇꯧꯕ ꯃꯇꯝꯗ ꯃꯈꯥ ꯇꯥꯅ ꯁꯤꯁꯨ ꯍꯥꯏꯕ, "ꯖꯣ ꯌꯥ ꯑꯜꯂꯥꯍ, ꯑꯩꯒꯤꯗꯃꯛꯇ ꯀꯥꯟꯅꯒꯗꯕ ꯄꯣꯠꯇꯣ ꯖꯣ ꯑꯩꯉꯣꯟꯗ ꯄꯤꯕꯤꯌꯨ" ꯍꯥꯏꯅ꯫ ꯃꯁꯤ ꯅꯨꯄꯥ ꯅꯨꯄꯤꯒꯤ ꯅꯤꯀꯥꯍꯒꯤꯇ ꯅꯠꯇꯅ ꯍꯔ ꯊꯕꯛ ꯈꯨꯗꯤꯡꯃꯛꯇ, ꯖꯦꯁꯦ ꯀꯅꯥꯒꯨꯝꯕ ꯃꯤ ꯑꯃꯅ ꯈꯨꯗꯝ ꯑꯣꯏꯅ ꯃꯥꯁꯤ ꯑꯩ ꯒꯨꯋꯥꯍꯥꯇꯤꯗ ꯆꯠꯀꯅꯤ ꯍꯥꯏꯕꯒꯤ ꯑꯄꯥꯝꯕ ꯑꯃ ꯂꯩꯔꯦ, ꯑꯜꯂꯥꯍꯗ ꯗꯨꯋꯥ ꯇꯧꯔꯦ, "ꯑꯜꯂꯥꯍ, ꯑꯩ ꯒꯨꯋꯥꯍꯥꯇꯤ ꯆꯠꯄꯒꯤ ꯑꯄꯥꯝꯕ ꯂꯩꯔꯤꯕꯁꯤ ꯅꯪꯅ ꯑꯩꯕꯨ ꯆꯠꯍꯟꯕꯤꯌꯨ"꯫ ꯇꯣ ꯑꯜꯂꯥꯍꯅ ꯑꯩꯒꯤꯗꯃꯛꯇ ꯑꯁꯨꯝꯅ ꯈꯟꯕꯤꯔꯦ, ꯃꯥꯁꯤꯅ ꯀꯩꯒꯨꯝꯕ ꯒꯨꯋꯥꯍꯥꯇꯤꯗ ꯆꯠꯄ ꯇꯥꯔꯕꯗꯤ ꯃꯥꯁꯤ ꯑꯦꯛꯁꯤꯗꯦꯟ ꯇꯧꯗꯅ ꯁꯤꯔꯅꯤ, ꯑꯗꯨꯅ ꯆꯠꯇꯕꯅ ꯐꯩꯌꯦꯅ ꯑꯩꯒꯤꯗꯃꯛꯇ ꯑꯜꯂꯥꯍꯅ ꯐꯦꯁꯂꯥ ꯇꯧꯈ꯭ꯔꯦ꯫ ꯑꯗꯣ ꯑꯩꯅꯗꯤ ꯆꯠꯂꯒ ꯑꯦꯛꯁꯤꯗꯦꯟ ꯇꯧꯔꯨꯕꯗꯨ ꯎꯔꯗꯃꯤꯅ ꯑꯜꯂꯥꯍꯒꯤ ꯐꯦꯁꯂꯥꯗꯨꯗ ꯑꯩ ꯅꯥꯔꯥꯖ ꯑꯣꯏꯔꯦꯕ, ꯑꯩ ꯅꯨꯡꯉꯥꯏꯇ꯭ꯔꯦꯕ, ꯑꯩꯅ ꯑꯗꯨ ꯌꯥꯝ ꯆꯠꯅꯤꯡꯉꯒ ꯑꯩ ꯆꯠꯄ ꯐꯪꯗ꯭ꯔꯦꯅ꯫ ꯑꯗꯨꯒ ꯑꯩꯒꯤꯗꯃꯛꯇꯁꯨ ꯂꯥꯛꯈ꯭ꯔꯤꯕ ꯐꯦꯁꯂꯥꯗꯨꯗꯤ ꯑꯜꯂꯥꯍꯅ ꯑꯩꯒꯤꯗꯃꯛꯇ ꯑꯐꯕ ꯈꯜꯂꯒ ꯐꯦꯁꯂꯥ ꯇꯧꯔꯛꯈꯤꯕꯅꯦꯕ꯫ ꯑꯗꯨꯃꯥꯏꯅ ꯇꯧꯗꯅ ꯀꯅꯥꯒꯨꯝꯕ ꯃꯤ ꯑꯃ ꯊꯕꯛ ꯑꯃ ꯇꯧꯅꯤꯡꯉꯦ, ꯁꯔꯀꯥꯔꯒꯤ ꯊꯕꯛ ꯑꯃ, ꯈꯨꯗꯝ ꯑꯣꯏꯅ ꯍꯥꯏꯔꯀꯥꯟꯗ ꯃꯥꯅ ꯊꯕꯛꯇꯨꯒꯤꯗꯃꯛꯇ ꯀꯟꯅ ꯆꯦꯜꯂꯦ, ꯑꯗꯣ ꯑꯜꯂꯥꯍꯅ ꯃꯉꯣꯟꯗ ꯑꯗꯨꯒꯤ ꯊꯕꯛꯇꯨ ꯄꯤꯗ꯭ꯔꯦ꯫ ꯑꯩꯅ ꯈꯜꯂꯦ, ꯑꯩꯉꯣꯟꯗ ꯑꯜꯂꯥꯍꯅ ꯊꯕꯛ ꯄꯤꯔꯛꯇ꯭ꯔꯦ ꯍꯥꯏꯗꯨꯅ ꯑꯩ ꯊꯃꯣꯏ ꯀꯥꯏꯔꯦꯕ꯫ ꯑꯗꯨꯒ ꯑꯜꯂꯥꯍꯅꯗꯤ ꯎꯔꯤꯕ, ꯍꯥꯏꯔꯤꯕ ꯊꯕꯛꯇꯨ ꯃꯥꯅ ꯇꯧꯕꯗꯒꯤ, ꯊꯕꯛꯇꯨ ꯍꯦꯛ ꯇꯧꯈꯤꯕꯗꯒꯤ ꯃꯥꯅ ꯑꯩꯒꯤ ꯏꯕꯥꯗꯠꯇꯒꯤ ꯂꯥꯞꯊꯣꯛꯈ꯭ꯔꯅꯤ, ꯅꯃꯥꯖ ꯊꯥꯗꯣꯛꯈ꯭ꯔꯅꯤ, ꯑꯃꯗꯤ ꯗꯨꯅꯤꯌꯥꯗ ꯂꯨꯞꯇꯨꯅ ꯂꯩꯈ꯭ꯔꯅꯤ꯫ ꯑꯗꯨꯅ ꯃꯉꯣꯟꯗ ꯊꯕꯛꯁꯤ ꯄꯤꯕ ꯌꯥꯗꯦꯅ ꯑꯜꯂꯥꯍꯅ ꯑꯩꯒꯤꯗꯃꯛꯇ ꯑꯐꯕ ꯈꯜꯂꯒ ꯊꯕꯛꯇꯨ ꯄꯤꯔꯛꯇ꯭ꯔꯦꯕ꯫ ꯇꯧꯕꯇꯕꯨ ꯑꯩꯅꯗꯤ ꯊꯕꯛꯇꯨ ꯇꯧꯔꯨꯔꯒ ꯇꯨꯡꯒꯤ ꯄꯣꯠꯇꯣ ꯑꯩꯅ ꯎꯔꯨꯗꯕꯅꯤꯅ ꯑꯜꯂꯥꯍꯗ ꯑꯩꯅ ꯅꯥꯔꯥꯖ ꯑꯣꯏꯔꯦ꯫ ꯏꯁ, ꯑꯩꯅ ꯑꯗꯨ ꯌꯥꯝ ꯅꯤꯔꯒ ꯍꯥꯏꯖꯔꯒ ꯑꯜꯂꯥꯍꯅ ꯄꯤꯔꯛꯇ꯭ꯔꯦꯅ꯫ ꯇꯧꯕꯇꯕꯨ ꯑꯩꯒꯤꯗꯃꯛꯇꯗꯤ ꯇꯧꯍꯟꯗ꯭ꯔꯤꯕꯗꯨ ꯑꯜꯂꯥꯍꯅ ꯑꯩꯒꯤꯗꯃꯛꯇ ꯑꯐꯕ ꯈꯜꯂꯒ ꯇꯧꯍꯟꯗ꯭ꯔꯤꯕꯅꯦꯕ꯫ ꯑꯗꯨꯅ ꯑꯩꯈꯣꯏꯒꯤꯗꯃꯛꯇ ꯖꯣ ꯚꯤ ꯆꯤꯖ, ꯊꯕꯛ ꯈꯨꯗꯤꯡꯃꯛ, ꯑꯜꯂꯥꯍꯒꯤ ꯃꯥꯏꯀꯩꯗꯒꯤ ꯂꯥꯛꯂꯤꯕ ꯐꯦꯁꯂꯥ ꯈꯨꯗꯤꯡꯃꯛ ꯑꯁꯦ ꯑꯩꯈꯣꯏꯒꯤꯗꯃꯛꯇ ꯈ꯭ꯋꯥꯏꯗꯒꯤ ꯍꯦꯟꯅ ꯐꯕ ꯕꯦꯁꯅꯦꯕ꯫ ꯑꯗꯣ ꯑꯩꯈꯣꯏꯅ ꯃꯗꯨ ꯇꯨꯡꯗ ꯑꯣꯏꯔꯛꯀꯗꯕꯗꯨ ꯎꯗꯕꯗꯒꯤ ꯑꯩꯈꯣꯏꯅ ꯄꯦꯟꯗꯕꯒꯤ ꯋꯥꯅꯦꯕ꯫ ꯑꯗꯨꯅ ꯃꯇꯝ ꯈꯨꯗꯤꯡꯃꯛꯇ ꯑꯜꯂꯥꯍꯅ ꯖꯣ ꯇꯧꯔꯛꯏꯕ ꯐꯦꯁꯂꯥꯗꯣ ꯑꯗꯨꯗ ꯑꯩꯈꯣꯏ ꯄꯦꯟꯊꯣꯛꯄ ꯑꯃꯁꯨꯡ ꯑꯜꯂꯥꯍꯗ ꯃꯇꯝ ꯈꯨꯗꯤꯡꯃꯛꯇ ꯗꯨꯋꯥ ꯇꯧꯕ, ꯀꯦ ꯌꯥ ꯑꯜꯂꯥꯍ, ꯑꯩꯒꯤꯗꯃꯛꯇ ꯑꯐꯕ ꯁꯤꯟꯕꯤꯌꯨ ꯍꯥꯏꯅ ꯑꯜꯂꯥꯍꯗ ꯗꯨꯋꯥ ꯇꯧꯕ꯫ ꯑꯩꯒꯤ ꯑꯄꯥꯝꯕ, ꯑꯩꯒꯤ ꯑꯅꯤꯡꯕꯗꯨ ꯑꯜꯂꯥꯍꯗ ꯍꯥꯏꯖꯔꯁꯨ, ꯑꯩꯅ ꯍꯥꯏꯖꯕ ꯃꯇꯝꯗ ꯑꯜꯂꯥꯍꯅ ꯑꯩꯒꯤꯗꯃꯛꯇ ꯑꯐꯕ ꯑꯣꯏꯔꯗꯤ ꯁꯤꯟꯕꯤꯌꯨ ꯍꯥꯏꯅ ꯑꯜꯂꯥꯍꯗ ꯅꯤꯖꯕ꯫ ꯑꯗꯨꯅ ꯑꯜꯂꯥꯍꯗ ꯍꯥꯏꯖꯕ, ꯅꯤꯖꯕ ꯃꯇꯝꯗ ꯑꯩꯈꯣꯏ ꯋꯥꯈꯜ ꯌꯥꯝꯅ ꯊꯝꯒꯗꯕꯅꯤ꯫ ꯀꯅꯥꯒꯨꯝꯕ ꯃꯤ ꯑꯃꯅ ꯍꯥꯏꯔꯦ, "ꯌꯥ ꯑꯜꯂꯥꯍ, ꯑꯩꯒꯤꯗꯃꯛꯇ ꯐꯨꯂꯥꯅ ꯊꯕꯛ ꯑꯗꯨ ꯑꯣꯏꯍꯟꯕꯤꯌꯨ" ꯍꯥꯏꯅ ꯑꯩ ꯗꯨꯋꯥ ꯇꯧꯔꯦꯕ꯫ ꯐꯨꯂꯥꯅ ꯊꯕꯛꯇꯨ ꯑꯣꯏꯈꯤꯕ ꯃꯇꯝꯗ ꯑꯩꯉꯣꯟꯗ ꯀꯔꯤ ꯑꯃꯥꯡꯕ ꯂꯥꯛꯀꯅꯤ ꯍꯥꯏꯕ ꯑꯁꯦ ꯑꯩꯗꯤ ꯈꯪꯗꯦꯕ, ꯑꯜꯂꯥꯍꯗꯤ ꯈꯪꯉꯦꯕ꯫ ꯑꯩꯅ ꯍꯥꯏꯔꯦ, "ꯌꯥ ꯑꯜꯂꯥꯍ, ꯑꯩ ꯄꯩꯁꯥ ꯄꯥꯏꯍꯟꯕꯤꯌꯨ" ꯍꯥꯏꯅ ꯑꯜꯂꯥꯍꯗ ꯗꯨꯋꯥ ꯇꯧꯔꯦꯕ꯫ ꯑꯜꯂꯥꯍꯅ ꯎꯔꯦꯕ, ꯁꯤꯒꯤ ꯕꯟꯗꯥꯁꯤ ꯀꯩꯒꯨꯝꯕ ꯄꯩꯁꯥ ꯐꯖꯅ ꯄꯥꯏꯈꯤꯕꯗꯩꯗꯤ ꯑꯩꯕꯨ ꯀꯥꯎꯊꯣꯛꯈ꯭ꯔꯅꯤ, ꯉꯁꯤ ꯃꯥꯅ ꯑꯩꯉꯣꯟꯗ ꯍꯥꯏꯖꯔꯛꯏꯁꯤꯁꯨ ꯍꯥꯏꯖꯔꯛꯑꯔꯣꯏ, ꯅꯤꯖꯔꯛꯑꯔꯣꯏ, ꯅꯃꯥꯖ ꯊꯥꯗꯣꯛꯈ꯭ꯔꯅꯤ, ꯔꯨꯖꯥ ꯍꯦꯜꯂꯛꯑꯔꯣꯏ, ꯁꯔꯤꯌꯠꯀꯤ ꯃꯄꯥꯟ ꯂꯥꯟꯕ ꯊꯕꯛ ꯇꯧꯔꯛꯑꯅꯤ, ꯑꯗꯨꯅꯗꯤ ꯃꯥ ꯄꯩꯁꯥ ꯄꯥꯏꯍꯟꯕ ꯌꯥꯗꯦꯅ ꯑꯜꯂꯥꯍꯅ ꯄꯩꯁꯥ ꯄꯤꯔꯛꯇ꯭ꯔꯦꯅꯦ꯫ ꯑꯗꯣ ꯑꯩꯒꯤꯗꯃꯛꯇꯗꯤ ꯈ꯭ꯋꯥꯏꯗꯒꯤ ꯂꯥꯏꯕꯛ ꯐꯕ ꯅꯠꯇ꯭ꯔꯣꯕ? ꯀꯔꯤꯒꯨꯝꯕ ꯑꯩꯅ ꯄꯩꯁꯥ ꯄꯥꯏꯔꯨꯕ ꯇꯥꯔꯒꯗꯤ ꯑꯩ ꯑꯜꯂꯥꯍꯕꯨ ꯀꯥꯎꯊꯣꯛꯈꯤꯗꯕ ꯑꯣꯏꯔꯗꯤ ꯑꯗꯨꯒꯤ ꯄꯩꯁꯥꯗꯨꯒꯤ ꯀꯥꯟꯅꯕ ꯀꯔꯤꯅꯣꯕ? ꯑꯗꯨꯅꯗꯤ ꯑꯜꯂꯥꯍꯅ ꯖꯣ ꯇꯧꯔꯛꯏꯕ ꯐꯦꯁꯂꯥ ꯈꯨꯗꯤꯡꯃꯛꯇ ꯑꯩꯈꯣꯏ ꯂꯕꯦꯛ ꯍꯥꯏꯅ ꯌꯥꯁꯦꯕ, ꯏꯟꯁꯥꯜꯂꯥꯍ꯫ ꯑꯗꯨꯒ ꯀꯔꯤꯒꯨꯝꯕ ꯑꯩꯒꯤ ꯑꯅꯤꯡꯕ ꯑꯄꯥꯝꯕꯒꯤ ꯃꯇꯥꯡꯗ ꯊꯥꯒꯠꯆꯈ꯭ꯔꯤꯕ ꯗꯨꯋꯥ ꯗꯔꯨꯗꯁꯤꯡ ꯑꯁꯦ, ꯃꯁꯤꯒꯤꯁꯤ ꯎꯂꯃꯥꯏ ꯀꯤꯔꯥꯝꯁꯤꯡꯅ, ꯑꯆꯧ ꯑꯆꯧꯕ ꯕꯨꯖꯨꯔꯨꯛꯁꯤꯡꯅ ꯑꯃꯜ ꯇꯧꯔꯒ ꯃꯗꯨꯗ ꯀꯥꯟꯅꯕ ꯐꯪꯈ꯭ꯔꯕ ꯗꯨꯋꯥ ꯉꯥꯛꯇꯅꯤ꯫ ꯑꯩꯒꯤ ꯏꯁꯥꯒꯤ ꯃꯥꯏꯀꯩꯗꯒꯤ ꯀꯣꯏ ꯗꯨꯋꯥ ꯑꯃ ꯐꯥꯎꯕ ꯑꯩꯅ ꯊꯥꯒꯠꯄꯗ ꯅꯠꯇꯦ꯫ ꯂꯥꯏꯔꯤꯛꯇ ꯏꯔꯝꯕ ꯕꯨꯖꯨꯔꯒꯥꯅꯦ ꯗꯤꯟꯁꯤꯡꯒꯤ ꯑꯆꯧ ꯑꯆꯧꯕ ꯂꯥꯏꯔꯤꯛꯇꯒꯤ ꯂꯧꯊꯣꯛꯑꯒ ꯁꯤꯒꯤ ꯑꯃꯜꯁꯤ, ꯁꯤꯒꯤ ꯃꯇꯝꯁꯤꯗ ꯁꯤꯒꯤ ꯑꯃꯜꯁꯤ ꯇꯧꯔꯗꯤ ꯁꯤ ꯀꯥꯟꯅꯒꯅꯤ ꯍꯥꯏꯅ ꯃꯈꯣꯏꯅ ꯏꯔꯝꯕ, ꯍꯥꯏꯔꯝꯕꯁꯤꯡ ꯑꯗꯨ ꯑꯩꯅ ꯃꯌꯥꯝꯗ ꯈꯪꯍꯟꯕꯅꯤ꯫ ꯃꯁꯤꯒꯤꯁꯤꯗ ꯏꯟꯁꯥꯜꯂꯥꯍ ꯃꯤꯄꯨꯝ ꯈꯨꯗꯤꯡꯃꯛ ꯂꯣꯏꯅꯃꯛ ꯀꯥꯟꯅꯗ꯭ꯔꯒꯁꯨ ꯑꯃꯜꯁꯤ ꯇꯧꯕꯗ ꯖꯣ ꯑꯜꯂꯥꯍꯅ ꯄꯥꯝꯕ, ꯃꯥꯒꯤꯗꯃꯛꯇ ꯍꯥꯏꯔꯤꯕ ꯊꯕꯛꯇꯨꯅ ꯃꯥꯒꯤ ꯃꯥꯏ ꯄꯥꯛꯄ ꯑꯣꯏꯕ ꯃꯐꯝꯁꯤꯡꯗꯗꯤ ꯀꯥꯟꯅꯒꯅꯤ꯫ ꯑꯗꯨꯒ ꯑꯜꯂꯥꯍꯗ ꯑꯩꯈꯣꯏꯅ ꯍꯥꯏꯖꯕ ꯃꯇꯝꯗ ꯑꯜꯂꯥꯍꯒꯤ ꯑꯇꯣꯞꯄ ꯃꯁꯂꯤꯍꯠ ꯑꯃ ꯂꯩꯔꯝꯃꯕ, ꯑꯩꯒꯤꯗꯃꯛꯇ ꯑꯜꯂꯥꯍꯅ ꯑꯇꯣꯞꯄ ꯐꯩꯌꯦꯅ ꯈꯟꯕꯤꯔꯝꯕ, ꯑꯗꯨꯒ ꯑꯩꯅ ꯍꯥꯏꯖꯔꯤꯕꯅ ꯐꯠꯇꯕꯗꯣ ꯑꯗꯨꯒꯤꯗꯣ ꯑꯜꯂꯥꯍꯗ ꯅꯤꯖꯕ ꯑꯣꯏꯔꯝꯃꯗꯤ, ꯖꯣ ꯑꯜꯂꯥꯍꯅ ꯑꯩꯒꯤꯗꯃꯛꯇ ꯑꯐꯕ ꯁꯤꯟꯕꯤꯔꯛꯄꯗꯣ, ꯑꯗꯨꯒꯤꯗꯨꯗ ꯑꯩꯈꯣꯏ ꯌꯥꯁꯤ, ꯃꯗꯨꯗ ꯑꯩꯈꯣꯏ ꯑꯜꯂꯥꯍꯅ ꯇꯧꯕꯤꯗ꯭ꯔꯦ, ꯌꯥꯕꯤꯗ꯭ꯔꯦ ꯍꯥꯏꯅ ꯁꯤꯀꯥꯌꯠꯇꯤ ꯇꯧꯐꯝ ꯊꯣꯛꯇꯦ꯫ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ꯫ ꯑꯃꯗꯤ ꯃꯈꯥ ꯇꯥꯅ ꯏꯟꯁꯥꯜꯂꯥꯍ ꯉꯁꯤꯗꯒꯤ ꯗꯨꯋꯥꯁꯤꯡ ꯑꯃꯗꯤ ꯀꯔꯤ ꯀꯔꯤꯒꯨꯝꯕ ꯃꯤꯑꯣꯏꯕꯗ ꯀꯥꯟꯅꯒꯗꯕ ꯄꯣꯠꯁꯤꯡ ꯊꯥꯒꯠꯄ ꯍꯧꯖꯒꯦꯅ ꯈꯟꯖꯔꯤ꯫ ꯑꯜꯂꯥꯍꯅ ꯑꯩꯕꯨꯁꯨ ꯕꯥꯔ ꯕꯥꯔ ꯃꯤꯒꯤ ꯃꯐꯝꯗ, ꯅꯈꯣꯏꯒꯤ ꯃꯐꯝꯗ ꯊꯥꯒꯠꯄ ꯉꯝꯕꯒꯤ ꯄꯥꯡꯒꯜ ꯄꯤꯅꯕꯤꯕ ꯑꯣꯏꯁꯅꯨ꯫